ꯐꯅ ꯅꯥꯟꯕ ꯃꯥꯏ ꯑꯣꯏꯔꯒꯁꯨ, ꯒ꯭ꯂꯣ ꯐꯖꯅ ꯀꯥꯔꯒꯁꯨ, ꯑꯩꯈꯣꯏꯅ ꯈꯖꯤꯛꯇꯪ ꯍꯥꯏꯂꯥꯏꯇꯔꯁꯦ ꯇꯩꯍꯧꯗ꯭ꯔꯒꯗꯤ, ꯃꯦꯀꯞꯁꯦ ꯂꯣꯏꯁꯤꯜꯂꯛꯄꯗ ꯈꯖꯤꯛꯇꯪ ꯍꯥꯏꯂꯥꯏꯇꯔꯁꯦ ꯇꯩꯍꯧꯗ꯭ꯔꯒꯗꯤ ꯃꯦꯀꯞꯁꯦ ꯀꯝꯄ꯭ꯂꯤꯠ ꯑꯣꯏꯗꯦꯀꯣ꯫ ꯑꯗꯣ ꯃꯌꯥꯝ, ꯉꯁꯤꯒꯤ ꯚꯤꯗꯤꯑꯣꯁꯦ ꯍꯥꯏꯂꯥꯏꯇꯔꯒꯤ ꯃꯇꯥꯡꯗ ꯑꯣꯏꯒꯅꯤ꯫ A to G ꯍꯥꯏꯂꯥꯏꯇꯔꯁꯦ ꯀꯔꯤꯅꯣ, ꯀꯔꯝ ꯍꯥꯏꯅ ꯁꯤꯖꯤꯟꯅꯅꯤ ꯍꯥꯏꯕꯗꯣ ꯉꯁꯤꯒꯤ ꯚꯤꯗꯤꯑꯣꯁꯦ ꯈꯪꯃꯤꯟꯅ꯫ ꯍꯥꯏ ꯃꯌꯥꯝ, ꯃꯌꯥꯝ ꯉꯁꯤꯒꯤ ꯚꯤꯗꯤꯑꯣꯁꯤꯒ ꯈꯪꯃꯤꯟꯅꯁꯤ ꯍꯥꯏꯂꯥꯏꯇꯔꯁꯦ ꯀꯔꯤꯅꯣꯕꯀꯣ꯫ ꯍꯥꯏꯂꯥꯏꯇꯔꯁꯦ ꯑꯩꯈꯣꯏꯒꯤ ꯃꯦꯀꯞꯇ ꯍꯥꯏꯗꯤ ꯃꯔꯨ ꯑꯣꯏꯕ꯭ꯔꯥ, ꯇꯩꯗ꯭ꯔꯁꯨ ꯌꯥꯕ꯭ꯔꯥ, ꯀꯩ ꯃꯔꯝꯒꯤꯗꯃꯛꯇ ꯇꯩꯔꯤꯅꯣ, ꯑꯗꯨꯒ ꯀꯔꯝꯕ ꯑꯟꯗꯔꯇꯣꯟꯒꯤ ꯃꯤꯅ ꯀꯔꯝꯕ ꯃꯆꯨꯒꯤ ꯍꯥꯏꯂꯥꯏꯇꯔ ꯁꯦꯂꯦꯛ ꯇꯧꯒꯅꯤ, ꯀꯔꯝ ꯍꯥꯏꯅ ꯑꯩꯈꯣꯏꯅ ꯁꯦꯂꯦꯛ ꯇꯧꯒꯅꯤ ꯑꯩꯈꯣꯏꯒꯤ ꯁ꯭ꯀꯤꯟ ꯇꯣꯟꯒꯤ ꯃꯇꯨꯡ ꯏꯟꯅ, ꯑꯟꯗꯔꯇꯣꯟꯒꯤ ꯃꯇꯨꯡ ꯏꯟꯅ, ꯑꯗꯨꯒ ꯍꯥꯏꯂꯥꯏꯇꯔꯁꯦ ꯍꯥꯏꯗꯤ ꯑꯃꯈꯛꯇꯪꯗ ꯂꯥꯛꯄ꯭ꯔꯥ, ꯍꯥꯏꯕꯗꯤ ꯀꯔꯝ ꯀꯔꯝꯕ ꯐꯣꯝꯗ ꯂꯥꯛꯀꯦ, ꯑꯗꯨꯒꯤꯗꯣ ꯃꯌꯥꯝ ꯉꯁꯤꯒꯤ ꯚꯤꯗꯤꯑꯣꯁꯤꯗ ꯈꯪꯃꯤꯟꯅꯁꯤ꯫ ꯚꯤꯗꯤꯑꯣꯁꯦ ꯐꯖꯅ ꯒ꯭ꯌꯥꯟ ꯇꯥꯅ ꯌꯦꯡꯕꯤꯌꯨ, ꯀꯔꯤꯒꯨꯝꯕ ꯐꯖꯅ ꯒ꯭ꯌꯥꯟ ꯇꯥꯅ ꯈꯪꯅꯤꯡꯕ ꯇꯥꯔꯒꯗꯤꯀꯣ꯫ ꯕ꯭ꯂꯁ, ꯑꯥꯏ ꯁꯦꯗꯣ ꯏꯝꯄꯣꯔꯇꯦꯟ ꯑꯣꯏꯕꯒꯨꯝꯅ ꯍꯥꯏꯂꯥꯏꯇꯔꯁꯨ ꯌꯥꯝꯅ ꯏꯝꯄꯣꯔꯇꯦꯟꯅꯤ ꯑꯩꯈꯣꯏꯒꯤ ꯃꯦꯀꯞꯀꯤꯗꯃꯛꯇꯀꯣ꯫ ꯑꯩꯈꯣꯏꯒꯤ ꯃꯥꯏꯁꯦ ꯒ꯭ꯂꯣ ꯄꯤꯕꯤꯅꯕꯒꯤꯗꯃꯛꯇ, ꯍꯥꯏꯗꯤ ꯗꯦ ꯇꯥꯏꯝꯒꯤ ꯃꯇꯝꯗ ꯍꯥꯏꯂꯥꯏꯇꯔꯁꯦ ꯑꯩꯈꯣꯏꯅ ꯁ꯭ꯀꯤꯞ ꯇꯧꯔꯒꯁꯨ, ꯅꯥꯏꯠ ꯄꯥꯔꯇꯤ ꯃꯦꯀꯞ, ꯑꯩꯈꯣꯏꯒꯤ ꯂꯨꯍꯣꯡꯕ ꯃꯦꯀꯞ, ꯅꯨꯡꯗꯥꯡꯗ ꯇꯧꯕ ꯃꯦꯀꯞ, ꯑꯗꯨꯒꯨꯝꯕꯗꯗꯤꯀꯣ ꯑꯩꯈꯣꯏꯒꯤ ꯍꯥꯏꯂꯥꯏꯇꯔꯁꯦ ꯌꯥꯝꯅ ꯍꯥꯏꯗꯤ ꯏꯝꯄꯣꯔꯇꯦꯟ ꯑꯣꯏꯕ ꯍꯥꯏꯇꯥꯔꯦ, ꯌꯥꯝꯅ ꯐꯖꯕ ꯍꯥꯏꯇꯥꯔꯦ ꯃꯌꯥꯝ꯫ ꯑꯩꯈꯣꯏꯒꯤ ꯂꯨꯍꯣꯡꯕ ꯃꯦꯀꯞꯀꯨꯝꯕ, ꯑꯃ ꯑꯃ ꯄꯥꯔꯇꯤ ꯃꯦꯀꯞ, ꯍꯥꯏꯗꯤ ꯑꯩꯈꯣꯏꯅ ꯅꯨꯡꯗꯥꯡꯗꯀꯣ ꯑꯗꯨꯝ ꯃꯦꯀꯞꯁꯦ ꯇꯧꯔꯨꯅ ꯆꯠꯄ ꯃꯇꯝꯗ, ꯂꯥꯏꯠ ꯄꯨꯔꯛꯄ ꯃꯇꯝꯗ ꯍꯥꯏꯂꯥꯏꯇꯔꯁꯤꯅ ꯍꯦꯟꯅ ꯒ꯭ꯂꯣ ꯄꯤꯔꯒ ꯌꯥꯝ ꯐꯖꯊꯣꯛꯍꯟꯕ ꯍꯥꯏꯇꯥꯔꯦ꯫ ꯑꯗꯨꯅ ꯃꯌꯥꯝ, ꯍꯥꯏꯂꯥꯏꯇꯔꯁꯦ ꯑꯩꯈꯣꯏꯒꯤ ꯑꯟꯗꯔꯇꯣꯟꯒꯤ ꯃꯇꯨꯡ ꯏꯟꯅ ꯁꯦꯂꯦꯛ ꯇꯧꯕꯁꯦ ꯌꯥꯝꯅ ꯃꯊꯧ ꯇꯥꯏꯌꯦꯕꯀꯣ꯫ ꯑꯗꯨꯒ ꯃꯌꯥꯝ, ꯑꯩꯈꯣꯏꯅ ꯑꯩꯈꯣꯏꯒꯤ ꯃꯐꯝꯗ ꯍꯥꯏꯂꯥꯏꯇꯔ ꯑꯃꯈꯛꯇꯪ ꯊꯝꯃꯒ ꯃꯦꯀꯞ ꯄꯨꯝꯅꯃꯛꯇ ꯂꯣꯏꯅ ꯁꯤꯖꯤꯟꯅꯒꯦ, ꯑꯗꯨꯒꯤꯗꯣ ꯈꯖꯤꯛꯇꯪ ꯌꯥꯔꯣꯏꯀꯣ꯫ ꯑꯩꯈꯣꯏꯒꯤ ꯃꯦꯀꯞ ꯂꯨꯛꯁꯀꯤ ꯃꯇꯨꯡ ꯏꯟꯅ, ꯍꯣꯏ, ꯑꯗꯣꯝꯁꯦ ꯃꯦꯀꯞ ꯑꯃꯈꯛꯇꯪ, ꯍꯥꯏꯗꯤ ꯄꯨꯟꯁꯤ ꯆꯨꯞꯄ ꯃꯦꯀꯞ ꯑꯃꯈꯛꯇꯪ, ꯂꯨꯛ ꯑꯃꯈꯛꯇꯪ ꯇꯧꯕꯗꯨꯗꯤ ꯑꯣꯏꯊꯣꯛꯇꯦꯕꯀꯣ꯫ ꯁꯨꯝ ꯃꯈꯜ ꯃꯈꯜꯒꯤ ꯂꯨꯛꯁꯦ ꯁꯨꯝ ꯇꯧꯔꯤꯉꯩꯗꯅꯀꯣ, ꯍꯥꯏꯗꯤ ꯋꯥꯔꯝ ꯃꯦꯀꯞ ꯂꯩ, ꯀꯨꯜ ꯃꯦꯀꯞ ꯂꯩꯔꯤ ꯀꯣ, ꯑꯗꯨꯃꯥꯏꯅ ꯁꯨꯝ ꯀꯣ꯫ ꯑꯗꯨꯅ ꯍꯥꯏꯂꯥꯏꯇꯔꯁꯦ ꯁꯨꯝ ꯃꯈꯜ, ꯍꯥꯏꯗꯤ ꯂꯩꯕ ꯃꯇꯝꯗꯀꯣ, ꯁꯤꯡꯒꯜ ꯁꯨꯝ ꯂꯧꯕꯤꯒꯅꯣꯕꯀꯣ, ꯑꯩꯈꯣꯏꯒꯤ ꯄꯦꯂꯦꯠꯇ ꯂꯥꯛꯄꯗꯣ ꯂꯧꯕꯤꯌꯣꯕ꯫ ꯑꯗꯨꯗꯗꯤ ꯀꯂꯔꯗꯣ ꯃꯌꯥꯝ ꯑꯃ ꯐꯪꯕꯅꯤꯅ ꯑꯩꯈꯣꯏꯅ ꯃꯦꯀꯞꯀꯤ ꯃꯇꯨꯡ ꯏꯟꯅ ꯂꯨꯛꯁ ꯀꯤ ꯃꯇꯨꯡ ꯏꯟꯅꯀꯣ, ꯑꯗꯨꯝ ꯑꯩꯈꯣꯏꯅ ꯆꯦꯟꯖ ꯇꯧꯔ ꯇꯧꯔꯒ ꯁꯨꯝ ꯆꯥꯟꯅ ꯆꯥꯟꯅꯅ ꯁꯨꯝ ꯊꯥꯕ ꯌꯥꯏ ꯍꯥꯏꯕꯀꯣ꯫ ꯑꯗꯣ ꯃꯌꯥꯝ ꯍꯧꯖꯤꯛ ꯈꯪꯃꯤꯟꯅꯁꯤ ꯑꯟꯗꯔꯇꯣꯟꯒꯤ ꯃꯇꯨꯡ ꯏꯟꯅ ꯀꯔꯝꯕ ꯃꯆꯨꯒꯤ ꯍꯥꯏꯂꯥꯏꯇꯔ ꯑꯩꯈꯣꯏꯅ ꯂꯧꯒꯅꯤ ꯍꯥꯏꯕꯗꯣꯀꯣ꯫ ꯑꯗꯣ ꯑꯗꯣꯝꯁꯦ ꯑꯟꯗꯔꯇꯣꯟ ꯈꯪꯗꯕ ꯇꯥꯔꯒꯗꯤ ꯑꯩꯒꯤ ꯆꯦꯅꯦꯜꯗꯀꯣ ꯗꯦ 1 ꯅꯠꯇ꯭ꯔꯒ ꯗꯦ 2ꯒꯤ ꯚꯤꯗꯤꯑꯣꯗ ꯐꯖꯅ ꯇꯧꯅ ꯑꯩꯅ ꯑꯟꯗꯔꯇꯣꯟꯒꯤ ꯃꯇꯥꯡꯗ ꯑꯦꯛꯁꯄ꯭ꯂꯦꯟ ꯇꯧꯖꯈ꯭ꯔꯕꯅꯦꯕꯀꯣ꯫ ꯑꯗꯣ ꯍꯧꯖꯤꯛ ꯈꯖꯤꯛꯇꯪ ꯌꯥꯝꯅ ꯌꯥꯡꯅ ꯇꯧꯅ ꯈꯖꯤꯛꯇꯪ ꯑꯦꯛꯁꯄ꯭ꯂꯦꯟ ꯇꯧꯖꯔꯝꯃꯒꯦ ꯑꯟꯗꯔꯇꯣꯟꯁꯦ ꯈꯪꯗꯕ ꯇꯥꯔꯒꯗꯤꯀꯣ꯫ ꯁꯨꯃꯥꯏꯅ ꯇꯧꯅ ꯃꯌꯥꯝ ꯁꯤꯡꯂꯤꯁꯦ ꯌꯦꯡꯕꯤꯌꯣꯕꯀꯣ, ꯈꯨꯠꯇ ꯁꯨꯃꯥꯏꯅ ꯇꯧꯅ ꯎꯗꯕ꯭ꯔꯥ? ꯊꯣꯛꯏꯕ ꯁꯤꯡꯂꯤꯁꯦ ꯌꯦꯡꯕꯤꯌꯣꯕꯀꯣ꯫ ꯁꯣꯝꯒꯤ ꯁꯤꯡꯂꯤꯁꯦ ꯒ꯭ꯔꯤꯟ ꯉꯥꯛꯇ ꯊꯣꯛꯑꯒꯅ ꯑꯗꯣꯝꯁꯦ ꯋꯥꯔꯝ ꯑꯣꯏꯗꯣꯏꯅꯦꯕꯀꯣ, ꯑꯗꯨꯒ ꯄꯔꯄꯜ, ꯕ꯭ꯂꯨ ꯑꯗꯨꯃꯥꯏꯅ ꯑꯣꯏꯔꯒꯅ ꯑꯗꯣꯝꯁꯦ ꯀꯨꯜ ꯑꯟꯗꯔꯇꯣꯟ ꯑꯣꯏꯗꯣꯏꯅꯤ꯫ ꯑꯗꯒꯤ ꯑꯩꯈꯣꯏꯒꯤ ꯒ꯭ꯔꯤꯟ ꯅꯠꯇ꯭ꯔꯒ ꯕ꯭ꯂꯨ ꯅꯠꯇ꯭ꯔꯒ ꯄꯔꯄꯜ ꯀꯣ, ꯑꯗꯨ ꯑꯣꯏꯔꯒꯅ, ꯍꯥꯏꯗꯤ ꯃꯤꯛꯁ ꯑꯣꯏꯔꯒꯅ ꯑꯗꯣꯝꯁꯦ ꯅ꯭ꯌꯨꯇ꯭ꯔꯦꯜ ꯑꯟꯗꯔꯇꯣꯟꯒꯤ ꯑꯣꯏꯒꯅꯦꯕꯀꯣ꯫ I hope ꯁꯤꯁꯦ ꯀ꯭ꯂꯤꯌꯥꯔ ꯑꯣꯏꯕꯤꯔꯝꯃꯅꯤ꯫ ꯀꯩꯒꯨꯝꯕ ꯑꯗꯣꯝꯁꯦ ꯋꯥꯔꯝ ꯑꯟꯗꯔꯇꯣꯟꯒꯤ ꯑꯣꯏꯔꯒꯗꯤ ꯑꯗꯣꯝꯗ ꯌꯥꯝꯅ ꯆꯥꯟꯅꯗꯣꯏꯁꯦ ꯑꯩꯈꯣꯏꯒꯤ, ꯃꯌꯥꯝ ꯌꯦꯡꯉꯣ, ꯑꯟꯗꯔꯇꯣꯟꯁꯦ ꯃꯦꯀꯞꯇ ꯌꯥꯝꯅ ꯍꯥꯏꯗꯤ ꯏꯝꯄꯣꯔꯇꯦꯟꯅꯦꯕ꯫ ꯑꯣꯟꯂꯤ ꯐꯥꯎꯟꯗꯦꯁꯟꯗꯇ ꯅꯠꯇꯦꯕ, ꯀꯟꯁꯤꯂꯔ ꯑꯣꯏꯒꯦꯔꯥ ꯅꯠꯇ꯭ꯔꯒ ꯑꯩꯈꯣꯏꯒꯤ ꯕ꯭ꯂꯁ ꯑꯣꯏꯒꯦꯔꯥ, ꯑꯗꯨꯝ ꯑꯩꯈꯣꯏꯒꯤ ꯑꯟꯗꯔꯇꯣꯟꯒ ꯁꯨꯝ ꯆꯥꯟꯅ ꯆꯥꯟꯅ ꯊꯥꯔꯛꯑꯗꯤ ꯍꯦꯟꯅ ꯑꯃꯨꯛ ꯄꯛꯆꯕ ꯍꯦꯜꯂꯤ ꯍꯥꯏꯇꯥꯔꯦ ꯃꯌꯥꯝ꯫ ꯑꯗꯨꯒꯤꯗꯨꯅ ꯑꯩꯈꯣꯏꯅ ꯋꯥꯔꯝ ꯑꯟꯗꯔꯇꯣꯟ ꯑꯣꯏꯕ ꯇꯥꯔꯒꯗꯤ ꯍꯥꯏꯂꯥꯏꯇꯔꯗꯁꯨꯀꯣ ꯑꯩꯈꯣꯏꯒꯤ ꯈꯖꯤꯛꯇꯪ ꯋꯥꯔꯝ ꯆꯪꯕꯀꯣ ꯀꯂꯔ, ꯑꯩꯈꯣꯏꯒꯤ ꯒꯣꯜꯗꯦꯟ ꯀꯂꯔ, ꯈꯖꯤꯛꯇꯪ ꯕ꯭ꯔꯣꯟꯖ ꯀꯂꯔ, ꯑꯗꯨꯒꯨꯝꯕꯗꯣ ꯌꯥꯝꯅ ꯐꯖꯩꯑꯕ ꯋꯥꯔꯝ ꯑꯟꯗꯔꯇꯣꯟꯒꯤ ꯃꯤꯁꯤꯡꯗ꯫ ꯑꯗꯨꯒ ꯀꯨꯜ ꯑꯟꯗꯔꯇꯣꯟꯒꯤ ꯃꯤꯁꯤꯡꯗ, ꯀꯨꯜ ꯑꯟꯗꯔꯇꯣꯟꯁꯦ ꯑꯌꯥꯝꯕꯅ ꯑꯩꯈꯣꯏꯒꯤ ꯑꯉꯧꯕ ꯃꯤꯁꯦ ꯑꯣꯏꯒꯜꯂꯦꯕꯀꯣ꯫ ꯍꯣꯏ, ꯑꯣꯏꯗꯕ ꯌꯥꯗꯦꯒꯤ ꯋꯥꯔꯤ ꯂꯩꯇꯦꯀꯣ, ꯑꯣꯏꯒꯟꯕ ꯍꯥꯏꯗꯤ ꯈꯖꯤꯛꯇꯪ ꯁꯨꯝ ꯉꯧꯕꯗ ꯑꯣꯏꯒꯜꯂꯦ ꯍꯥꯏꯕꯒꯤ ꯋꯥꯔꯤꯅꯦꯕꯀꯣ ꯁꯤꯁꯦ꯫ ꯑꯗꯣ ꯀꯨꯜ ꯑꯟꯗꯔꯇꯣꯟꯗꯅ ꯑꯩꯈꯣꯏ ꯌꯥꯝꯅ ꯐꯖꯔꯤꯁꯦ ꯁꯤꯜꯚꯔ, ꯑꯗꯒꯤ ꯑꯩꯈꯣꯏꯒꯤ ꯑꯥꯏꯁ, ꯍꯥꯏꯗꯤ ꯌꯥꯝꯅ ꯉꯧꯕ ꯑꯃꯈꯛ ꯂꯩꯕꯅꯦꯕꯀꯣ, ꯃꯊꯛꯇ ꯁꯨꯝ ꯊꯣꯛꯍꯟꯖꯔꯝꯃꯒꯦꯕꯀꯣ꯫ ꯑꯁꯤꯒꯨꯝꯕ ꯀꯂꯔꯁꯦ ꯑꯩꯈꯣꯏꯒꯤ ꯄꯤꯡꯛꯇꯀꯣ, ꯑꯩꯈꯣꯏꯒꯤ ꯄꯤꯡꯛꯇꯁꯨ ꯂꯥꯏꯠ ꯄꯤꯡꯛꯒꯨꯝꯕ ꯑꯗꯨꯒꯨꯝꯕꯗꯣ ꯑꯩꯈꯣꯏꯒꯤ ꯀꯨꯜ ꯑꯟꯗꯔꯇꯣꯟꯗ ꯌꯥꯝꯅ ꯐꯖꯩ ꯍꯥꯏꯇꯥꯔꯦ ꯃꯌꯥꯝ꯫ ꯑꯗꯨꯒ ꯅ꯭ꯌꯨꯇ꯭ꯔꯦꯜ ꯑꯣꯏꯔꯒꯅ ꯑꯩꯈꯣꯏꯒꯤ ꯔꯣꯁ ꯒꯣꯜꯒꯨꯝꯕ ꯀꯂꯔꯁꯦ, ꯁꯤꯁꯦ ꯌꯥꯝꯅ ꯄꯛꯆꯒꯜꯂꯤ꯫ ꯑꯗꯣ ꯃꯌꯥꯝ, ꯍꯣꯏ, ꯑꯩꯁꯦ ꯋꯥꯔꯝꯅꯤ, ꯑꯗꯣ ꯋꯥꯔꯝꯅꯤ ꯍꯥꯏꯗꯨꯅꯀꯣ ꯑꯗꯨꯝ ꯒꯣꯜꯗꯟ ꯑꯃꯒ ꯍꯥꯏꯗꯤ ꯕ꯭ꯔꯣꯟꯖ ꯑꯃꯒꯅ ꯁꯨꯝ ꯌꯥꯔꯅꯤ ꯑꯗꯨꯃꯥꯏꯅ ꯅꯠꯇꯦꯀꯣ ꯃꯌꯥꯝ, ꯁꯤꯁꯦ ꯊꯤꯑꯣꯔꯤꯅꯦꯕꯀꯣ꯫ ꯃꯦꯀꯞꯇ ꯃꯃꯥꯡꯁꯨ ꯑꯩꯅ ꯁꯨꯝ ꯍꯥꯏꯖꯈ꯭ꯔꯦ, ꯃꯥꯒꯤ ꯍꯥꯔꯗ ꯑꯦꯟ ꯐꯥꯁ ꯔꯨꯜ ꯂꯩꯇꯦꯕꯀꯣ꯫ ꯁꯣꯝꯅ ꯀꯦꯅꯤꯡꯕ ꯃꯑꯣꯡꯗ ꯁꯨꯝ ꯀꯦꯕ ꯌꯥꯏ, ꯕꯠ ꯑꯩꯈꯣꯏꯅ ꯊꯤꯑꯣꯔꯤꯒꯤ ꯃꯇꯨꯡ ꯏꯟꯅ ꯑꯩꯈꯣꯏꯒꯤ ꯑꯟꯗꯔꯇꯣꯟꯒ ꯆꯥꯟꯅꯅ ꯀꯦꯕ ꯇꯥꯔꯒꯗꯤ ꯍꯦꯟꯅ ꯑꯃꯨꯛ ꯐꯖꯩꯌꯦꯕꯀꯣ ꯃꯌꯥꯝ꯫ ꯑꯗꯣ ꯑꯩꯈꯣꯏꯅ ꯍꯥꯏꯗꯤ ꯑꯩꯒꯤ ꯑꯟꯗꯔꯇꯣꯟꯒꯤꯅꯤ ꯁꯤꯁꯦ ꯍꯥꯏꯅ ꯁꯨꯝ ꯍꯟꯖꯤꯟ ꯍꯟꯖꯤꯟ ꯁꯨꯝ ꯊꯥꯕꯗꯤ ꯑꯗꯨꯗꯤ ꯌꯥꯔꯣꯏꯀꯣ꯫ ꯑꯩꯈꯣꯏꯒꯤ ꯁꯨꯝ ꯂꯨꯛꯁꯦ ꯍꯥꯏꯗꯤ ꯋꯥꯔꯝ ꯃꯦꯀꯞ ꯇꯧꯔꯛꯄ ꯃꯇꯝꯗ ꯍꯥꯏꯗꯤ ꯕ꯭ꯂꯁ ꯇꯩꯔꯛꯇꯣꯔꯤꯕ, ꯕ꯭ꯂꯁ, ꯍꯥꯏꯂꯥꯏꯇꯔ, ꯑꯗꯒꯤ ꯑꯩꯈꯣꯏꯒꯤ ꯀꯣꯟꯇꯣꯔ, ꯍꯥꯏꯂꯥꯏꯇꯔ, ꯕ꯭ꯂꯁ, ꯑꯩꯈꯣꯏꯒꯤ ꯑꯍꯨꯝꯁꯦꯀꯣ ꯄꯨꯟꯅ ꯁꯨꯃꯥꯏꯅ ꯇꯩꯗꯅ ꯑꯩꯈꯣꯏꯅ ꯑꯗꯨꯒꯤ ꯀꯂꯔꯗꯣ ꯍꯥꯏꯗꯤ ꯈꯔ ꯁꯨꯝ ꯃꯦꯆꯤꯡ ꯈꯖꯤꯛꯇꯪ ꯃꯦꯆ ꯑꯣꯏꯍꯟꯕꯗꯣ ꯑꯗꯨꯃꯥꯏꯅ ꯑꯣꯏꯍꯜꯂꯒꯅ ꯐꯖꯕ ꯍꯦꯜꯂꯦꯕꯀꯣ꯫ ꯍꯥꯏꯗꯤ ꯋꯥꯔꯝ ꯊꯥꯔꯒꯅ ꯁꯨꯝ ꯋꯥꯔꯝ ꯑꯣꯏꯍꯟꯕꯀꯣ, ꯕ꯭ꯂꯁ ꯈꯪꯗꯦ, ꯍꯥꯏꯂꯥꯏꯇꯔ ꯈꯪꯗꯦꯀꯣ꯫ ꯑꯗꯨꯒ ꯀꯨꯜ ꯃꯦꯀꯞꯀꯨꯝꯕ ꯇꯧꯔꯛꯄ ꯃꯇꯝꯗꯅ ꯀꯨꯜ ꯁꯨꯝ ꯑꯣꯏꯍꯟꯕ꯫ ꯁꯤꯁꯤꯅ ꯌꯦꯡꯉꯣ ꯃꯇꯝꯗ ꯌꯥꯝꯅ ꯍꯥꯏꯗꯤ ꯄ꯭ꯔꯣꯐꯦꯁꯅꯦꯜ ꯂꯨꯛ ꯃꯥꯟꯕꯀꯣ꯫ ꯐꯣꯔ ꯑꯦꯛꯖꯥꯝꯄꯜ ꯑꯣꯏꯅ ꯑꯩꯈꯣꯏꯅ ꯄꯤꯡꯛ ꯀꯂꯔꯒꯤ ꯀꯨꯜ ꯑꯟꯗꯔꯇꯣꯟꯒꯤ ꯕ꯭ꯂꯁ ꯑꯃ ꯂꯧꯔꯁꯤꯀꯣ, ꯑꯗꯨꯒꯤ ꯃꯊꯛꯇꯨꯗ ꯑꯩꯈꯣꯏꯅ ꯒꯣꯜꯗꯟ ꯍꯥꯏꯂꯥꯏꯇꯔ ꯊꯥꯕ ꯇꯥꯔꯒꯗꯤ ꯁꯨꯡꯐ ꯐꯖꯔꯣꯏꯕꯀꯣ꯫ ꯑꯗꯨꯅ ꯑꯩꯈꯣꯏꯅ ꯀꯨꯜ ꯀꯂꯔ ꯁꯤꯖꯤꯟꯅꯔꯛꯄ ꯃꯇꯝꯗ ꯕ꯭ꯂꯁ ꯀꯨꯜ ꯀꯂꯔ ꯑꯣꯏꯔꯒꯗꯤ ꯑꯩꯈꯣꯏꯒꯤ ꯍꯥꯏꯂꯥꯏꯇꯔꯗꯣ ꯑꯗꯨꯒꯤꯗꯨꯁꯨ ꯀꯨꯜ ꯑꯣꯏꯍꯜꯂꯣꯕꯀꯣ꯫ ꯑꯥꯏ ꯁꯦꯗꯣ ꯈꯪꯗꯦ, ꯍꯥꯏꯗꯤ ꯆꯞ ꯃꯥꯟꯅꯅ ꯁꯨꯝ ꯍꯥꯏꯗꯤ ꯈꯔ ꯁꯨꯝ ꯃꯦꯆꯤꯡ ꯑꯣꯏꯔꯒ ꯍꯥꯏꯗꯤ ꯃꯦꯆꯤꯡ ꯑꯣꯏꯍꯜꯂꯣꯕ꯫ ꯑꯗꯨꯒꯤꯗꯨꯅ ꯌꯦꯡꯕ ꯃꯇꯝꯗ ꯅꯦꯆꯔꯦꯜꯗꯣ ꯃꯥꯜꯂꯤꯗꯅꯀꯣ꯫ ꯅꯠꯇ꯭ꯔꯒꯗꯤ ꯌꯦꯡꯉꯨꯅꯦ, ꯕ꯭ꯂꯁꯁꯦ ꯑꯩꯈꯣꯏꯅ ꯄꯤꯡꯛ ꯊꯝꯃꯁꯤꯀꯣ, ꯑꯗꯒꯤ ꯃꯊꯛꯇ ꯒꯣꯜꯗꯟ ꯇꯩꯔꯁꯤ, ꯑꯗꯨ ꯑꯣꯏꯔꯗꯤ ꯆꯣꯡꯊꯣꯡ ꯂꯩꯔꯅꯦꯕ, ꯐꯖꯔꯣꯏꯕ ꯄꯨꯔꯥ꯫ ꯍꯥꯏꯗꯤ ꯕ꯭ꯂꯦꯟ ꯑꯣꯏꯍꯜꯂꯣꯕꯀꯣ꯫ ꯀꯂꯔ ꯇꯩꯔꯤꯁꯤꯡꯗꯣ ꯍꯥꯏꯗꯤ ꯀꯩ ꯍꯥꯏꯅꯤ, ꯅꯦꯆꯔꯦꯜ ꯃꯥꯟꯅꯕ ꯑꯃꯈꯛꯇꯪꯗꯒꯤ ꯊꯣꯛꯂꯛꯄ ꯀꯂꯔꯁꯦ, ꯍꯥꯏꯗꯤ ꯑꯃꯈꯛꯇꯪꯗꯒꯤ ꯊꯣꯛꯂꯛꯄ ꯀꯂꯔ ꯑꯗꯨꯃꯥꯏꯅ ꯍꯥꯏꯗꯤ ꯎꯍꯜꯂꯣꯕꯀꯣ꯫ ꯇꯣꯉꯥꯟ ꯇꯣꯉꯥꯟ ꯆꯣꯡꯊꯣꯛꯅ ꯇꯥꯍꯟꯕꯤꯒꯅꯣꯕꯀꯣ꯫ ꯁꯤꯁꯦ ꯃꯌꯥꯝ ꯀ꯭ꯂꯤꯌꯥꯔ ꯑꯣꯏꯔꯦꯀꯣ? ꯑꯥꯏ ꯍꯣꯞ ꯀ꯭ꯂꯤꯌꯥꯔ ꯑꯣꯏꯕꯤꯔꯝꯃꯅꯤ꯫ ꯑꯗꯨꯒ ꯑꯩꯈꯣꯏꯒꯤ ꯍꯥꯏꯂꯥꯏꯇꯔꯁꯦ ꯃꯈꯜ ꯃꯈꯜꯗ ꯂꯥꯛꯑꯦꯕ꯫ ꯀ꯭ꯔꯤꯝꯒꯤ ꯐꯣꯝꯗꯁꯨ ꯂꯥꯛꯏ, ꯂꯤꯀ꯭ꯋꯤꯗꯀꯤ ꯐꯣꯝꯗꯁꯨ ꯂꯥꯛꯏ, ꯑꯗꯨꯒ ꯄꯥꯎꯗꯔꯒꯤ ꯐꯣꯝꯗꯁꯨ ꯂꯥꯛꯏꯀꯣ꯫ ꯑꯁꯨꯝ ꯃꯦꯀꯞꯀꯤ ꯃꯇꯨꯡ ꯏꯟꯅ ꯑꯗꯨꯝ ꯑꯩꯈꯣꯏꯅ ꯁꯤꯖꯤꯟꯅꯔꯅꯤ꯫ ꯑꯗꯣ ꯄꯥꯎꯗꯔ ꯍꯥꯏꯂꯥꯏꯇꯔꯁꯤꯅ ꯂꯣꯏ ꯄꯨꯝꯅꯃꯛꯀ ꯁꯨꯝ ꯆꯠꯅꯔꯦ ꯍꯥꯏꯇꯥꯔꯦ꯫ ꯃꯌꯥꯝ ꯊꯝꯅꯤꯡꯗꯕ ꯑꯣꯏꯔꯒꯗꯤ ꯄꯥꯎꯗꯔ ꯍꯥꯏꯂꯥꯏꯇꯔ ꯑꯃ ꯊꯝꯕꯤꯌꯨ, ꯍꯥꯏꯕꯗꯤ ꯄꯦꯂꯦꯠꯇ ꯂꯥꯛꯄꯗꯣ ꯑꯗꯨꯏꯗꯣ ꯂꯧꯕꯤꯌꯣꯕ꯫ ꯁꯤꯡꯒꯜ ꯁꯤꯡꯒꯜ ꯂꯥꯛꯄꯗꯣ ꯂꯧꯔꯒꯗꯤ ꯃꯌꯥꯝ, ꯑꯩꯅ ꯃꯃꯥꯡꯁꯨ ꯄꯟꯖꯈ꯭ꯔꯦꯀꯣ, ꯑꯩꯈꯣꯏꯒꯤ ꯃꯦꯀꯞ ꯍꯥꯏꯗꯤ ꯂꯨꯛ ꯑꯃꯈꯛꯇꯪ ꯇꯧꯒꯗꯕ ꯑꯣꯏꯔꯗꯤ ꯐꯔꯦꯅꯦ꯫ ꯑꯗꯣ ꯑꯩꯈꯣꯏꯅ ꯃꯈꯜ ꯃꯈꯜ ꯂꯨꯛ ꯇꯧꯔꯛꯄ ꯃꯇꯝꯗ ꯁꯨꯝ ꯂꯨꯛꯇꯣꯒ ꯆꯥꯟꯅ ꯆꯥꯟꯅꯅ ꯁꯨꯝ ꯇꯩꯕ ꯌꯥꯅꯕꯀꯣ, ꯄꯦꯂꯦꯠꯇ ꯂꯥꯛꯄꯗꯣ ꯑꯗꯨꯒꯤꯗꯣ ꯂꯧꯕꯤꯌꯣꯕꯀꯣ꯫ ꯑꯗꯣ ꯈꯔ ꯁꯨꯝ ꯑꯐꯣꯔꯗꯦꯕꯜ ꯑꯣꯏꯕ ꯍꯥꯏꯂꯥꯏꯇꯔ ꯁꯨꯝ ꯈꯔ ꯁꯨꯝ ꯑꯐꯕꯁꯤꯡ ꯑꯩ ꯑꯗꯨꯝ ꯇꯦꯒ ꯇꯧꯖꯔꯝꯃꯒꯦ ꯚꯤꯗꯤꯑꯣꯁꯤꯗ, ꯁꯨꯝ ꯂꯩꯅꯤꯡꯕ ꯑꯣꯏꯔꯒꯗꯤ ꯁꯨꯝ ꯂꯧꯕ ꯌꯥꯒꯅꯦꯕꯀꯣ꯫ ꯑꯥꯏ ꯍꯣꯞ ꯃꯌꯥꯝ ꯍꯥꯏꯂꯥꯏꯇꯔꯒꯤ ꯃꯇꯥꯡꯗ ꯂꯣꯏꯅ ꯀꯕꯔ ꯇꯧꯔꯕ꯭ꯔꯥ ꯈꯟꯖꯩꯀꯣ꯫ ꯀꯟꯐ꯭ꯌꯨꯁꯟ ꯂꯩꯕꯀꯣ, ꯑꯃ ꯑꯃ ꯁꯨꯝ ꯋꯥꯠꯍꯧꯕ ꯈꯣꯠꯍꯧꯕ ꯂꯩꯔꯒꯁꯨ ꯃꯊꯪꯒꯤ ꯚꯤꯗꯤꯑꯣꯁꯤꯡꯗ ꯁꯨꯝ ꯀꯕꯔ ꯇꯧꯖꯔꯛꯀꯦ꯫ ꯉꯁꯤꯒꯤꯗꯤ ꯚꯤꯗꯤꯑꯣꯁꯦ ꯃꯇꯥꯡ ꯑꯁꯤꯗ ꯁꯨꯝ ꯂꯣꯏꯁꯤꯟꯖꯔꯒꯦ꯫ ꯃꯊꯪ ꯚꯤꯗꯤꯑꯣꯗ ꯑꯃꯨꯛ ꯎꯅꯔꯁꯤ꯫ ꯑꯗꯣ ꯚꯤꯗꯤꯑꯣꯁꯦ ꯀꯥꯟꯅꯕꯤꯕ ꯇꯥꯔꯒꯗꯤ ꯃꯌꯥꯝ ꯄ꯭ꯂꯤꯖ ꯁꯞꯄꯣꯔꯠ ꯇꯧꯕꯤꯔꯝꯃꯣ, ꯂꯥꯏꯛ ꯇꯧꯕꯤꯔꯝꯃꯣ, ꯁꯤꯌꯔ ꯇꯧꯕꯤꯔꯝꯃꯣ, ꯑꯗꯨꯒ ꯆꯦꯅꯦꯜꯁꯤꯗ ꯑꯅꯧꯕ ꯆꯪꯕꯤꯔꯛꯄ ꯑꯣꯏꯔꯒꯅ ꯁꯕꯁꯀ꯭ꯔꯥꯏꯕ ꯇꯧꯕꯤꯔꯝꯃꯣ꯫ ꯉꯁꯤꯒꯤꯗꯤ ꯃꯇꯥꯡ ꯑꯁꯤꯗ ꯁꯨꯝ ꯂꯣꯏꯁꯤꯟꯖꯔꯒꯦ꯫ ꯃꯊꯪ ꯚꯤꯗꯤꯑꯣꯗ ꯑꯃꯨꯛ ꯎꯅꯔꯁꯤ꯫ ꯃꯊꯪ ꯑꯃꯨꯛꯀꯣ ꯀꯥꯟꯅꯕ ꯚꯤꯗꯤꯑꯣ ꯑꯃ ꯄꯨꯗꯨꯅ ꯂꯥꯛꯆꯔꯒꯦꯀꯣ꯫ ꯕꯥꯏ ꯕꯥꯏ꯫